Hi ma'am, ꯑꯩꯈꯣꯏ ꯉꯁꯤ ꯒꯨꯋꯥꯍꯥꯇꯤ ꯁꯤꯇꯤꯗ ꯂꯩꯕ ꯗꯤꯀꯣꯂꯤ ꯄꯨꯈ꯭ꯔꯤ ꯍꯥꯏꯕꯗꯨꯗ ꯉꯥꯏꯍꯥꯛ ꯁꯨꯝ ꯌꯥꯎꯁꯪꯒꯤ ꯍꯣꯂꯤꯒꯤ ꯀꯣꯏꯕ ꯉꯥꯏꯍꯥꯛ ꯑꯉꯥꯡꯁꯤꯡ ꯄꯨꯊꯣꯛꯄꯤꯕ ꯆꯠꯂꯤ ꯃꯌꯥꯝꯁꯨ ꯌꯦꯡꯃꯤꯟꯅꯁꯤ ꯈꯪꯗꯕ ꯃꯌꯥꯝꯁꯨ ꯖꯒꯥꯗꯣ ꯑꯗꯨꯝ ꯍꯥꯏꯖꯔꯛꯀꯦ ꯑꯗꯨꯒ ꯑꯗꯨꯝ ꯆꯠꯄꯤꯌꯣ ꯅꯨꯡꯉꯥꯏꯕꯅꯤ ꯑꯗꯨꯝ ꯆꯠꯄ ꯃꯐꯝꯁꯤ ꯃꯌꯥꯝ ꯑꯗꯨꯝ ꯍꯥꯏꯖꯔꯛꯀꯦ ꯑꯩ ꯒꯨꯋꯥꯍꯥꯇꯤꯒꯤ ꯃ꯭ꯌꯨꯖꯝ ꯂꯩꯕꯗꯣ ꯑꯗꯨꯒꯤ ꯍꯦꯛ ꯑꯣꯄꯣꯖꯤꯠꯇ ꯂꯩꯕꯗꯨꯅꯦ ꯁꯤꯁꯤ ꯖꯒꯥꯁꯦ ꯑꯗꯨꯝ ꯃ꯭ꯌꯨꯖꯝ ꯌꯦꯡꯕ ꯂꯥꯛꯄꯗ ꯑꯗꯨꯝ ꯆꯪꯕꯤꯌꯣ ꯉꯥꯏꯍꯥꯛ ꯀꯣꯏꯊꯣꯛꯑꯣ ꯑꯗꯨꯝ ꯅꯨꯡꯉꯥꯏꯕꯅꯦ ꯃꯅꯨꯡ ꯆꯪꯉꯀꯥꯟꯗ ꯃꯌꯥꯝꯁꯨ ꯃꯅꯨꯡ ꯆꯪꯉꯒ ꯃꯌꯥꯝꯁꯨ ꯄꯨꯟꯅ ꯐꯖꯕ꯭ꯔꯥ ꯊꯤꯕ꯭ꯔꯥ ꯍꯥꯏꯕꯗꯣ ꯌꯦꯡꯃꯤꯟꯅꯁꯦ ꯃꯌꯥꯝꯁꯨ ꯐꯖꯔꯒꯗꯤ ꯆꯠꯄꯤꯌꯣ ꯅꯨꯡꯉꯥꯏꯕꯅꯦ ꯑꯉꯥꯡ ꯂꯩꯔꯒꯗꯤ ꯄꯨꯔꯒ ꯃꯔꯛꯇ ꯄꯨꯔꯒ ꯆꯠꯄꯤꯌꯣ ꯁꯤꯅ ꯇꯤꯀꯦꯠ ꯀꯥꯎꯟꯇꯔ ꯂꯩꯔꯦ ꯃꯣꯏꯒꯤ ꯃꯅꯨꯡ ꯆꯪꯕꯩ ꯇꯤꯀꯦꯠꯁꯤꯁꯨ ꯌꯥꯝꯅ ꯍꯣꯡꯕꯅꯦ ꯃꯤ ꯑꯃꯗ ꯂꯨꯄꯥ 10 ꯈꯛꯇꯪ ꯑꯣꯏꯕꯅꯦ ꯑꯗꯨꯒ ꯑꯉꯥꯡꯒꯤꯅ ꯂꯨꯄꯥ 5 ꯑꯣꯏꯕꯅꯦ ꯑꯩ ꯏꯆꯥ ꯅꯨꯄꯥꯁꯦ ꯅꯥꯀꯟꯗ ꯏꯁꯩ ꯑꯃ ꯀꯟꯅ ꯊꯥꯔꯤ ꯑꯗꯨꯒꯤꯅꯦ ꯃꯥꯅ ꯗꯥꯟꯁ ꯇꯧꯔꯤꯁꯦ ꯏꯀꯥꯏꯕꯒ ꯑꯃꯇ ꯈꯪꯗ꯭ꯔꯦ ꯃꯥ ꯀꯩ ꯋꯥꯈꯜꯗꯅꯣ ꯈꯪꯗꯦ ꯗꯥꯟꯁ ꯇꯧꯅꯤꯡꯕ ꯐꯥꯎꯔꯛꯑꯕ ꯈꯪꯗꯦ ꯑꯩꯅ ꯏꯁꯩꯗꯣ ꯃꯨꯊꯠꯄꯅꯦ ꯀꯣꯄꯤꯔꯥꯏꯠ ꯆꯥꯔꯗꯤꯅ ꯑꯗꯨꯒꯤ ꯚꯣꯏꯁ ꯇꯧꯔꯛꯄꯅꯦ ꯂꯣꯛ ꯊꯨꯡꯕꯩ ꯅꯥꯇꯣꯟꯁꯨ ꯐꯨꯟꯕꯒꯤ ꯋꯥ ꯉꯥꯡꯕꯁꯦ ꯇꯥꯕꯗ ꯅꯨꯡꯉꯥꯏꯔꯝꯃꯔꯣꯏ ꯐꯖꯩ ꯁꯤꯒꯤ ꯂꯐꯨ ꯂꯤꯛ ꯍꯥꯏꯕ꯭ꯔꯥ ꯀꯩꯅꯣꯝ ꯍꯥꯏꯗꯥꯏꯅꯦ ꯁꯤ ꯂꯩ ꯃꯃꯤꯡꯁꯦ ꯌꯥꯝ ꯐꯖꯩ ꯁꯨꯝ ꯉꯥꯏꯍꯥꯛ ꯍꯣꯂꯤꯒꯤ ꯄꯨꯊꯣꯛꯄꯤꯔꯛꯄꯅꯤꯅ ꯑꯉꯥꯡꯈꯩꯁꯦ ꯌꯥꯎꯁꯪꯒꯤ ꯁꯤꯗꯗꯤ ꯑꯉꯥꯡꯈꯩꯁꯦ ꯌꯥꯎꯁꯪ ꯌꯥꯎ ꯐꯪꯗꯦ ꯂꯦꯟꯕꯤ ꯖꯨꯂꯥ ꯍꯥꯏꯈ꯭ꯔꯦ ꯕꯨꯝ ꯕꯨꯝ ꯐꯖꯩ ꯂꯩꯁꯦ ꯌꯥꯝ ꯕꯣꯠꯀꯁꯨ ꯌꯥꯝ ꯇꯧꯅꯩ ꯉꯁꯤꯁꯦ ꯅꯣꯡ ꯏꯃꯪ ꯃꯪꯉꯦ ꯑꯗꯨꯅ ꯀꯩꯅꯣꯁꯦ ꯃꯌꯦꯛꯁꯦ ꯏꯁꯦꯡ ꯁꯦꯡꯗꯦ tóm lại rồi ꯀꯗꯥꯏꯗ ꯀꯣꯏꯕ ꯂꯥꯛꯏꯅꯦꯒ ꯃꯅꯤꯄꯨꯔꯗꯒꯤ ꯅꯨꯡꯉꯥꯏꯕ꯭ꯔꯥ ꯁꯤꯗ ꯀꯣꯏꯕ ꯂꯥꯛꯄꯁꯦ ꯅꯨꯡꯉꯥꯏ ꯃꯤꯁꯨ ꯃꯌꯥꯝ ꯀꯣꯏꯕ ꯂꯥꯛꯅꯩ ꯌꯥꯝ ꯅꯨꯡꯉꯥꯏ ꯉꯥꯏꯍꯥꯛ ꯉꯁꯤꯗꯤ ꯀꯣꯛ ꯆꯤꯛꯃꯟꯕꯒꯤ ꯉꯥꯏꯍꯥꯛ ꯁꯨꯝ ꯀꯣꯏꯕ ꯊꯣꯛꯂꯛꯄꯅꯤꯗ ꯌꯥꯎꯁꯪꯒꯤ ꯍꯣꯂꯤꯒꯤ ꯑꯣꯏꯅꯕꯁꯨ ꯑꯉꯥꯡꯈꯩꯁꯨ ꯁꯨꯝ ꯉꯥꯏꯍꯥꯛ ꯅꯨꯡꯉꯥꯏꯖꯅꯕ ꯍꯔꯥꯎꯅꯕꯅꯦꯅ ꯄꯨꯊꯣꯛꯄꯤꯔꯛꯄ ꯕꯤꯁꯅꯥꯒꯁꯦ ꯃꯀꯣꯛ ꯃꯔꯨ ꯏꯐꯥ ꯐꯥꯈ꯭ꯔꯦ ꯁꯥꯟꯅꯅꯕ ꯒꯥꯔꯤꯗ ꯇꯨꯝꯕꯒꯤ ꯁꯥꯟꯅꯅꯕ ꯍꯣꯠꯅꯕꯗ ꯃ꯭ꯌꯨꯖꯝꯗ ꯄꯨꯕꯤꯒꯦ ꯇꯧꯕꯅꯦ ꯑꯗꯣ ꯃ꯭ꯌꯨꯖꯝꯗꯣ ꯊꯣꯡ ꯂꯣꯟꯈ꯭ꯔꯦ ꯑꯗꯨꯅ ꯌꯦꯡꯕ ꯐꯪꯗ꯭ꯔꯦ ꯕꯣꯠꯇꯤ ꯇꯣꯡꯉꯔꯣꯏ ꯅꯨꯄꯥ ꯃꯆꯥꯁꯦ ꯅꯤꯡꯉꯥꯏ ꯃꯆꯥ ꯅꯨꯄꯥ ꯅꯤꯡꯉꯥꯏ ꯇꯧꯗꯅ ꯑꯩ ꯁꯤꯟ ꯂꯩꯔꯤ ꯃꯥꯜꯂꯦ
เขามันก็เศร้าซาบลูเลยก็ละอู้ผมจะไปให้หนูผมก็มอมเลยวายกันนะสานาจารีสานาบิดีอันนี้มาวายนะไอ้เด้อNgai bro. Ya, yung hala sila. Fancy Bazaar. Sai tapot Tanayoli. Lagi kurti yoli sing je 200 ata ni dress faza me meow re som sai tana atang mang tan market ji ire ito som na su dress lombom mayam na khoi dagi pot ai nei sina sona kan da lawa faza ram yole kirong nga kana yoli sin besakari gumba fruit ka jam ngona tri holi yoi ma cham pi bi yeng holi gi je ta gon fancy bazaar da du stage saring je ta bagi watermelon chaning abo bapap zau hubse ada basa adigi yausang khaye yausagi pesagari ka abi khraga libi tori ni ala tori ba kanguse kare kai bulak tino khang mai masa ani sina kare apa ma puk lo le ram duri bani haying taina na bani